ꯏꯝꯐꯥꯜ ꯏꯁ ꯗꯤꯁꯇ꯭ꯔꯤꯛꯀꯤ ꯇꯦꯂꯤꯄꯇꯤꯗ ꯃꯇꯤꯛ ꯃꯌꯥꯏ ꯆꯦꯜꯂꯕ ꯕꯣꯝ ꯑꯃ ꯄꯣꯈꯥꯏꯍꯟꯗꯨꯅ BSFꯀꯤ ꯄꯥꯔꯁꯣꯅꯦꯜ ꯑꯍꯨꯝ ꯁꯣꯛꯍꯟꯈ꯭ꯔꯕ ꯃꯇꯨꯡ, ꯉꯁꯤ ꯑꯌꯨꯛ ꯄꯨꯡ 9 ꯂꯣꯝ ꯇꯥꯕꯗ ꯊꯪꯒꯥꯜ ꯀꯩꯊꯦꯜꯗ ꯕꯣꯝ ꯑꯃ ꯄꯣꯈꯥꯏꯍꯟꯗꯨꯅ ꯑꯦꯇꯦꯛ ꯇꯧꯔꯛꯄꯗ ꯄꯨꯂꯤꯁ ꯀꯃꯥꯟꯗꯣꯒꯤ ꯄꯥꯔꯁꯣꯅꯦꯜ ꯃꯉꯥ ꯑꯃꯁꯨꯡ ꯃꯤꯆꯝ ꯑꯃ ꯁꯣꯛꯂꯦ꯫ ꯕꯣꯝ ꯑꯗꯨ ꯊꯪꯒꯥꯜ ꯀꯩꯊꯦꯜꯗꯒꯤ ꯃꯦꯖꯔ ꯈꯨꯜ ꯐꯥꯎꯗꯣꯛꯄ ꯂꯝꯕꯤꯒꯤ ꯃꯅꯤꯡ ꯑꯣꯏꯔꯞꯅ ꯂꯩꯕ ꯒ꯭ꯔꯣꯁꯔꯤ ꯗꯨꯀꯥꯟ ꯑꯃꯒꯤ ꯃꯃꯥꯡ ꯂꯝꯕꯤꯒꯤ ꯃꯇꯥꯏꯗ ꯄꯩꯗꯨꯅ ꯂꯩꯕ ꯑꯃꯣꯠ ꯑꯀꯥꯏ ꯃꯔꯛꯇ ꯄꯣꯈꯥꯏꯈꯤꯕꯅꯤ꯫ ꯄ꯭ꯔꯦꯁꯅ ꯐꯪꯕ ꯄꯥꯎꯗ, ꯕꯣꯝ ꯑꯗꯨ ꯄꯣꯈꯥꯏꯗ꯭ꯔꯤꯉꯩ ꯃꯃꯥꯡꯗ ꯃꯐꯝꯗꯨꯗ ꯄꯩꯗꯨꯅ ꯂꯩꯔꯝꯕ ꯑꯃꯣꯠ ꯑꯀꯥꯏꯁꯤꯡ ꯑꯗꯣ ꯁꯟ ꯑꯃꯅ ꯆꯤꯡꯊꯣꯛꯇꯨꯅ ꯆꯥꯈꯤ꯫ ꯁꯟꯅ ꯆꯤꯡꯊꯣꯛꯂꯝꯕ ꯑꯗꯨꯗ ꯑꯃꯨꯕ ꯃꯆꯨꯒꯤ ꯄꯣꯂꯤꯊꯤꯟ ꯈꯥꯎ ꯑꯃꯒꯤ ꯃꯅꯨꯡꯗ ꯌꯥꯎꯔꯝꯕ ꯕꯣꯝꯅꯤ ꯆꯤꯡꯅꯕ ꯄꯣꯠꯁꯛ ꯑꯃ ꯃꯐꯝꯗꯨꯗ ꯗ꯭ꯌꯨꯇꯤ ꯇꯥꯔꯝꯕ ꯄꯨꯂꯤꯁ ꯄꯥꯔꯁꯣꯅꯦꯜꯁꯤꯡꯅ ꯊꯦꯡꯅꯔꯛꯈꯤ꯫ ꯈꯨꯗꯛꯇ ꯄꯨꯂꯤꯁ ꯄꯥꯔꯁꯣꯅꯦꯜꯁꯤꯡ ꯑꯗꯨꯅ ꯏꯝꯐꯥꯜ ꯄꯨꯂꯤꯁ ꯁ꯭ꯇꯦꯁꯟꯗ ꯄꯥꯎ ꯄꯤꯔꯛꯄꯗꯒꯤ ꯏꯝꯐꯥꯜ ꯋꯦꯁ ꯗꯤꯁꯇ꯭ꯔꯤꯛꯀꯤ ꯄꯨꯂꯤꯁꯀꯤ ꯑꯦꯗꯤꯁꯅꯦꯜ SPꯅ ꯂꯨꯆꯤꯡꯕ ꯇꯤꯝ ꯑꯃꯅ ꯃꯐꯝꯗꯨꯗ ꯆꯪꯁꯤꯟꯗꯨꯅ ꯕꯣꯝꯅꯤ ꯆꯤꯡꯅꯕ ꯄꯣꯠꯁꯛ ꯑꯗꯨ ꯌꯦꯡꯁꯤꯟꯈꯤ꯫ ꯈꯨꯗꯛꯇ ꯑꯀꯣꯏꯕꯗ ꯂꯩꯕ ꯗꯨꯀꯥꯟꯁꯤꯡ ꯂꯣꯜꯍꯟꯈꯤ, ꯃꯐꯝꯗꯨꯗ ꯂꯩꯔꯝꯕ ꯃꯤꯑꯣꯏꯁꯤꯡ ꯍꯣꯏꯗꯣꯛꯈꯤ ꯑꯃꯗꯤ ꯂꯝꯕꯤ ꯑꯗꯨꯗ ꯑꯆꯠ ꯑꯋꯣꯛꯁꯤꯡ ꯆꯠꯊꯣꯛ ꯆꯠꯁꯤꯟ ꯊꯤꯡꯅꯕ ꯍꯣꯠꯅꯔꯤꯉꯩꯗ ꯈꯪꯍꯧꯗꯅ ꯕꯣꯝ ꯑꯗꯣ ꯄꯣꯈꯥꯏꯔꯛꯈꯤꯕꯅꯤ꯫ ꯕꯣꯝ ꯑꯗꯣ ꯔꯤꯃꯣꯠꯅ ꯀꯟꯇ꯭ꯔꯣꯜ ꯇꯧꯕ IED ꯃꯈꯜꯒꯤ ꯕꯣꯝ ꯑꯣꯏꯒꯅꯤ ꯍꯥꯏꯔꯤ꯫ ꯕꯣꯝ ꯄꯣꯈꯥꯏꯐꯝ ꯃꯅꯥꯛꯇ ꯂꯩꯔꯝꯕ ꯒꯥꯔꯤ ꯃꯆꯥ ꯑꯍꯨꯝ ꯑꯃꯗꯤ ꯇꯥꯇꯥ ꯃꯦꯖꯤꯛ ꯒꯥꯔꯤ ꯑꯅꯤꯔꯣꯝ ꯆꯥꯎꯅ ꯑꯀꯥꯏ ꯑꯇꯣꯏ ꯊꯣꯛꯈꯤ꯫ ꯂꯣꯏꯅꯅ ꯏꯝꯐꯥꯜ ꯋꯦꯁ ꯗꯤꯁꯇ꯭ꯔꯤꯛ ꯄꯨꯂꯤꯁꯀꯤ ꯑꯦꯗꯤꯁꯅꯦꯜ SP Amarjit ꯂꯃꯥꯕꯝ, CDO city ꯌꯨꯅꯤꯠꯀꯤ ASI Khuraijam Bonnie, SI Thongam Deben, ASI Ningthoujam Ibotomba, ꯔꯥꯏꯐꯜꯃꯦꯟ ꯍꯨꯏꯔꯣꯝꯕꯝ ꯕꯣꯕꯣꯏ ꯑꯃꯗꯤ ꯄꯥꯡꯒꯩ ꯅꯦꯄꯥꯂꯤ ꯕꯁꯇꯤꯗꯒꯤ ꯀ꯭ꯔꯤꯁꯅ ꯒꯨꯔꯨꯡ ꯀꯧꯕ ꯃꯤꯆꯝ ꯑꯃ ꯄꯨꯟꯅ ꯃꯤꯑꯣꯏ ꯇꯔꯨꯛ ꯕꯣꯝ ꯃꯆꯦꯠꯅ ꯄꯥꯟꯗꯨꯅ ꯁꯣꯛꯄꯗꯒꯤ ꯅꯣꯔꯠ AOCꯗ ꯂꯩꯕ ꯔꯥꯖ ꯃꯦꯗꯤꯁꯤꯇꯤꯗ ꯄꯨꯈꯠꯇꯨꯅ ꯂꯥꯏꯀꯟꯅꯈꯤ꯫ ꯊꯧꯗꯣꯛ ꯊꯣꯛꯐꯝꯗ ꯃꯅꯤꯄꯨꯔ ꯄꯨꯂꯤꯁꯀꯤ DG LM ꯈꯧꯇꯦ, IG ꯀ꯭ꯂꯦ ꯈꯣꯡꯁꯥꯏ ꯌꯥꯎꯅ ꯃꯀꯣꯛ ꯊꯣꯡꯕ ꯄꯨꯂꯤꯁ ꯑꯣꯐꯤꯁꯥꯔꯁꯤꯡ, ꯕꯣꯝ ꯑꯦꯛꯁꯄꯥꯔꯠ ꯑꯃꯗꯤ ꯐꯣꯔꯦꯟꯁꯤꯛ ꯁꯥꯏꯟꯁꯀꯤ ꯇꯤꯝꯁꯤꯡ ꯂꯥꯛꯇꯨꯅ ꯌꯦꯡꯁꯤꯟꯕꯒ ꯂꯣꯏꯅꯅ ꯊꯤꯖꯤꯟ ꯍꯨꯝꯖꯤꯟꯕꯒꯤ ꯊꯕꯛ ꯆꯠꯊꯈꯤ꯫ ꯇꯨꯡꯗ ꯆꯤꯐ ꯃꯤꯅꯤꯁꯇꯔ ꯅꯣꯡꯊꯣꯝꯕꯝ ꯕꯤꯔꯦꯟ ꯂꯥꯛꯇꯨꯅ ꯕꯣꯝ ꯄꯣꯈꯥꯏꯐꯝ ꯑꯗꯣ ꯌꯦꯡꯁꯤꯟꯕꯒ ꯂꯣꯏꯅꯅ ꯊꯧꯗꯣꯛ ꯑꯗꯣ ꯀꯔꯝꯅ ꯊꯣꯛꯈꯤꯕꯅꯣ ꯍꯥꯏꯅ ꯀꯨꯞꯅ ꯊꯤꯒꯠꯅꯕ ꯄꯥꯎꯇꯥꯛ ꯄꯤꯔꯝꯂꯕ ꯃꯇꯨꯡ ꯔꯥꯖ ꯃꯦꯗꯤꯁꯤꯇꯤꯗ ꯆꯠꯇꯨꯅ ꯂꯥꯏꯀꯟꯅꯗꯨꯅ ꯂꯩꯔꯤꯕ ꯁꯣꯛꯂꯕꯁꯤꯡꯒꯤ ꯐꯤꯕꯝ ꯌꯦꯡꯁꯤꯟꯈꯤ꯫ ꯁꯣꯛꯂꯕꯁꯤꯡ ꯌꯦꯡꯁꯤꯜꯂꯕ ꯃꯇꯨꯡ ꯆꯤꯐ ꯃꯤꯅꯤꯁꯇꯔꯅ ꯄꯥꯎꯃꯤꯁꯤꯡꯗ ꯍꯥꯏ, ꯃꯤꯆꯝ ꯃꯤꯌꯥꯝ ꯇꯤꯟꯕ ꯃꯐꯝꯗ ꯕꯣꯝ ꯄꯣꯈꯥꯏꯍꯟꯕꯁꯤ ꯑꯀꯟꯕ ꯃꯑꯣꯡꯗ ꯀꯟꯗꯦꯝ ꯇꯧꯏ, ꯃꯤꯌꯥꯝꯅꯁꯨ ꯀꯟꯗꯦꯝ ꯇꯧꯐꯝ ꯊꯣꯛꯏ꯫ ꯃꯍꯥꯛꯅ ꯍꯥꯏ, ꯕꯣꯝ ꯄꯣꯈꯥꯏꯍꯟꯕꯒꯤ ꯊꯕꯛ ꯑꯁꯦ ꯍꯧꯖꯤꯛ ꯄꯥꯜꯂꯤꯕ ꯂꯩꯉꯥꯛ ꯑꯁꯤꯅ ꯆꯍꯤ 2 ꯃꯈꯥꯏꯔꯣꯝ ꯑꯁꯤꯗ ꯂꯝꯗꯝꯁꯤꯗ ꯏꯪ ꯇꯞꯄ ꯈꯨꯟꯅꯥꯏ ꯑꯃ ꯄꯨꯔꯛꯄꯁꯤꯗ ꯂꯣ ꯀꯥꯏꯕ ꯊꯕꯛ ꯇꯧꯕꯁꯤꯡꯅ ꯀꯛꯉꯥꯎꯅꯔꯛꯄꯗꯒꯤ ꯆꯠꯊꯔꯛꯄ ꯑꯣꯏꯒꯅꯤ꯫ ꯊꯧꯗꯣꯛꯁꯤꯗ ꯆꯦꯟꯅꯕꯁꯤꯡ ꯂꯦꯝꯅ ꯊꯥꯔꯣꯏ ꯍꯥꯏꯅ ꯃꯍꯥꯛꯅ ꯐꯣꯡꯗꯣꯛꯈꯤ꯫ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯆꯤꯐ ꯃꯤꯅꯤꯁꯇꯔꯅ ꯍꯥꯏ, ꯁꯦꯀ꯭ꯌꯨꯔꯤꯇꯤꯒꯤ ꯑꯍꯣꯕ ꯂꯩꯕ꯭ꯔꯥ ꯍꯥꯏꯕꯗꯨ ꯌꯦꯡꯁꯤꯟꯈꯤꯒꯅꯤ ꯑꯃꯗꯤ ꯑꯁꯤꯒꯨꯝꯕ ꯊꯧꯗꯣꯛ ꯑꯁꯦ ꯃꯇꯨꯡꯗ ꯑꯃꯨꯛ ꯍꯟꯅ ꯊꯣꯛꯇꯅꯕ ꯑꯀꯟꯕ ꯊꯕꯛ ꯂꯧꯈꯠꯂꯒꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯑꯗꯨꯒ ꯑꯇꯣꯞꯄ ꯄꯥꯎ ꯑꯃꯅ, ꯁꯤꯒꯨꯝꯕ ꯐꯠꯇ꯭ꯔꯕ ꯊꯕꯛ ꯑꯁꯤ ꯊꯣꯛꯍꯟꯕꯗ ꯆꯦꯟꯅꯕꯁꯤꯡꯒꯤ ꯄꯥꯎ ꯄꯤꯔꯛꯄ ꯃꯤꯑꯣꯏꯁꯤꯡꯗ ꯂꯨꯄꯥ ꯂꯥꯈ 1 ꯄꯤꯒꯅꯤ ꯍꯥꯏꯕ ꯄꯥꯎ ꯑꯁꯤꯁꯨ ꯃꯌꯥꯝꯗ ꯄꯥꯊꯣꯛꯇꯨꯅ ꯇꯥꯍꯟꯖꯒꯦ꯫ ꯊꯥ ꯑꯁꯤꯒꯤ 2ꯒꯤ ꯅꯨꯃꯤꯗꯥꯡ ꯄꯨꯡ 11 ꯃꯤꯅꯤꯠ 45 ꯔꯣꯝ ꯇꯥꯕꯗ ꯏꯝꯐꯥꯜ ꯏꯁ ꯗꯤꯁꯇ꯭ꯔꯤꯛꯀꯤ ꯇꯦꯂꯤꯄꯇꯤꯗ ꯕꯣꯝ ꯄꯣꯈꯥꯏꯍꯟꯗꯨꯅ BSF personnel ꯑꯍꯨꯝ ꯁꯣꯛꯍꯟꯈꯤꯕ ꯑꯃꯁꯨꯡ ꯉꯁꯤ ꯊꯪꯒꯥꯜ ꯀꯩꯊꯦꯜꯗ ꯕꯣꯝ ꯄꯣꯈꯥꯏꯍꯟꯗꯨꯅ ꯄꯨꯂꯤꯁ ꯄꯥꯔꯁꯣꯅꯦꯜ ꯃꯉꯥ ꯑꯃꯗꯤ ꯃꯤꯆꯝ ꯑꯃ ꯁꯣꯛꯍꯟꯈꯤꯕ ꯊꯧꯗꯣꯛ ꯑꯁꯤꯗ ꯆꯦꯟꯅꯕꯁꯤꯡꯒꯤ ꯂꯪꯂꯥ ꯂꯪꯖꯤꯟ ꯄꯤꯕ ꯉꯝꯕ ꯃꯤꯑꯣꯏꯗ ꯂꯨꯄꯥ ꯂꯥꯈ 1ꯒꯤ ꯁꯦꯜꯒꯤ ꯃꯅꯥ ꯄꯤꯔꯒꯅꯤ ꯍꯥꯏꯅ ꯃꯅꯤꯄꯨꯔ ꯄꯨꯂꯤꯁꯀꯤ PROꯅ ꯊꯣꯛꯄ ꯆꯦꯔꯣꯜ ꯑꯃꯅ ꯍꯥꯏꯔꯤ꯫ ꯊꯧꯗꯣꯛꯁꯤꯡ ꯑꯁꯤꯗ ꯆꯦꯟꯅꯕꯁꯤꯡꯒꯤ ꯂꯪꯂꯥ ꯂꯪꯖꯤꯟ ꯂꯩꯔꯒꯗꯤ SP Imphal ꯏꯁꯀꯤ ꯐꯣꯟ ꯅꯝꯕꯔ 9862067893, SP Imphal ꯋꯦꯁꯀꯤ phone number 9612759705, Imphal ꯏꯁ CDOꯒꯤ OCꯒꯤ ꯐꯣꯟ ꯅꯝꯕꯔ 9612181845 ꯑꯃꯗꯤ ꯏꯝꯐꯥꯜ ꯋꯦꯁ CDOꯒꯤ OCꯒꯤ ꯐꯣꯟ ꯅꯝꯕꯔ 9856136200 ꯑꯁꯤꯗ ꯀꯟꯇꯦꯛ ꯇꯧꯔꯛꯄ ꯌꯥꯒꯅꯤ꯫ ꯂꯪꯂꯥ ꯂꯪꯖꯤꯟ ꯄꯤꯔꯛꯄꯁꯤꯡꯒꯤ ꯃꯁꯛ ꯃꯃꯤꯡ ꯂꯣꯠꯂꯒ ꯊꯝꯒꯅꯤ ꯍꯥꯏꯅ ꯃꯈꯥ ꯇꯥꯔꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫